ꯑꯍꯥꯟꯕꯃꯛꯇꯗ ꯆꯦꯅꯦꯜꯁꯤꯒꯤ ꯃꯥꯏꯀꯩꯗꯒꯤ ꯃꯌꯥꯝ ꯄꯨꯝꯅꯃꯛꯄꯨ ꯇꯔꯥꯝꯅ ꯑꯣꯛꯆꯕꯒ ꯂꯣꯏꯅꯅ ꯏꯀꯣꯛꯅꯅ ꯈꯨꯔꯨꯝꯖꯔꯤ꯫ ꯑꯃꯗꯤ ꯃꯔꯨꯑꯣꯏꯕ ꯑꯞꯗꯦꯠ ꯑꯅꯤꯈꯛ ꯄꯨꯗꯨꯅ ꯂꯥꯛꯆꯔꯤ, ꯇꯥꯕꯤꯁꯤ꯫ ꯂꯥꯟꯖꯦꯟꯅꯔꯨꯕꯗꯒꯤ ꯃꯌꯨꯝꯗ ꯍꯟꯖꯤꯟꯕꯗ ꯉꯥꯏꯔꯤꯕ ꯇꯣꯔꯕꯨꯡꯒꯤ ꯈꯨꯟꯖꯥꯁꯤꯡꯗ ꯀꯨꯀꯤ ꯈꯨꯠꯂꯥꯏ ꯄꯥꯏꯕꯁꯤꯡꯅ ꯕꯣꯝ ꯑꯃꯁꯨꯡ ꯅꯣꯡꯃꯩ ꯀꯥꯞꯇꯨꯅ ꯂꯥꯟꯗꯥꯔꯛꯂꯦ꯫ ꯆꯍꯤ 2ꯒ ꯃꯈꯥꯏ ꯍꯦꯟꯅ ꯂꯥꯟꯖꯦꯟꯅꯔꯨꯕ ꯃꯤꯇꯩ ꯃꯩꯇꯩ ꯈꯨꯟꯖꯥꯁꯤꯡ ꯃꯌꯨꯝꯗ ꯍꯟꯖꯤꯟꯅꯈ꯭ꯔꯕ ꯃꯇꯨꯡ ꯇꯣꯔꯕꯨꯡ ꯀꯨꯀꯤ ꯈꯨꯠꯂꯥꯏ ꯄꯥꯏꯕꯁꯤꯡꯅ ꯕꯣꯝ ꯑꯃꯁꯨꯡ ꯅꯣꯡꯃꯩ ꯀꯥꯞꯁꯤꯜꯂꯛꯇꯨꯅ ꯑꯀꯟꯕ ꯂꯥꯟꯗꯥ ꯆꯠꯊꯔꯛꯈ꯭ꯔꯦ꯫ ꯈꯨꯟꯖꯥ ꯀꯌꯥ ꯃꯌꯨꯝ ꯊꯥꯗꯣꯛꯇꯨꯅ ꯑꯃꯨꯛ ꯍꯟꯅ ꯂꯥꯟꯖꯦꯟꯅꯈ꯭ꯔꯦ ꯍꯥꯏꯔꯤ꯫ ꯄꯨꯂꯤꯁꯇꯒꯤ ꯐꯪꯕ ꯄꯥꯎꯅ ꯍꯥꯏ, ꯉꯁꯤ ꯅꯨꯃꯤꯗꯥꯡ ꯄꯨꯡ 8:30ꯔꯣꯝ ꯇꯥꯕꯗ ꯕꯤꯁꯦꯟꯄꯨꯔ ꯗꯤꯁꯇ꯭ꯔꯤꯛꯀꯤ ꯇꯣꯔꯕꯨꯡ ꯁꯥꯕꯜ ꯃꯅꯤꯡ ꯂꯩꯀꯥꯏꯗ ꯊꯪꯅꯅ ꯂꯩꯕ ꯆꯨꯔꯆꯥꯟꯄꯨꯔ ꯗꯤꯁꯇ꯭ꯔꯤꯛꯀꯤ ꯆꯤꯡꯊꯛꯇꯒꯤ ꯀꯨꯀꯤ ꯈꯨꯠꯂꯥꯏ ꯄꯥꯏꯕꯁꯤꯡꯅ ꯃꯣꯇꯣꯔ ꯁꯦꯜ ꯌꯥꯎꯅ ꯅꯣꯡꯃꯩ ꯔꯥꯎꯟ ꯀꯌꯥ ꯀꯥꯞꯁꯤꯟꯗꯨꯅ ꯂꯦꯞꯇꯅ ꯂꯥꯟꯗꯥꯔꯛꯈꯤ꯫ ꯀꯨꯀꯤ ꯈꯨꯠꯂꯥꯏ ꯄꯥꯏꯕꯁꯤꯡꯅ ꯈꯪꯍꯧꯗꯅ ꯆꯠꯊꯔꯛꯈꯤꯕ ꯂꯥꯟꯗꯥ ꯑꯗꯨꯗ ꯃꯐꯝ ꯑꯗꯨꯗ ꯗꯤꯄ꯭ꯂꯣꯏ ꯇꯧꯔꯤꯕ ꯁꯦꯟꯇ꯭ꯔꯦꯜ ꯐꯣꯔꯁꯁꯤꯡꯅ ꯍꯟꯗꯨꯅ ꯅꯣꯡꯃꯩ ꯔꯥꯎꯟ ꯀꯌꯥ ꯀꯥꯞꯈꯤ꯫ ꯁꯦꯀ꯭ꯌꯨꯔꯤꯇꯤꯒꯤ ꯐꯣꯔꯁꯅ ꯍꯟꯗꯨꯅ ꯅꯣꯡꯃꯩ ꯀꯥꯞꯄꯗꯒꯤ ꯀꯨꯀꯤ ꯈꯨꯠꯂꯥꯏ ꯄꯥꯏꯕꯁꯤꯡ ꯑꯦꯇꯦꯛ ꯑꯗꯨ ꯂꯦꯞꯈꯤ ꯍꯥꯏꯔꯤ꯫ ꯊꯧꯗꯣꯛ ꯑꯗꯨꯗ ꯃꯤꯇꯩ ꯃꯩꯇꯩ ꯈꯨꯟꯖꯥꯁꯤꯡꯒꯤ ꯃꯥꯏꯀꯩꯗꯒꯤ ꯊꯣꯏꯗꯣꯛꯄ ꯑꯁꯣꯛ ꯑꯄꯟ ꯌꯥꯎꯕꯒꯤ ꯄꯥꯎꯗꯤ ꯂꯩꯇꯦ, ꯑꯗꯨꯕꯨ ꯊꯧꯗꯣꯛ ꯑꯗꯨꯅ ꯃꯔꯝ ꯑꯣꯏꯗꯨꯅ ꯇꯣꯔꯕꯨꯡ ꯁꯥꯕꯜ ꯃꯅꯤꯡ ꯂꯩꯀꯥꯏꯗ ꯂꯥꯟꯖꯦꯟꯅꯔꯨꯔꯕ ꯃꯇꯨꯡ ꯃꯌꯨꯝꯗ ꯍꯟꯖꯤꯟꯗꯨꯅ ꯂꯩꯔꯛꯈꯤꯕ ꯈꯨꯟꯖꯥ ꯀꯌꯥ ꯑꯃꯨꯛ ꯍꯟꯅ ꯂꯥꯟꯖꯦꯟꯅꯔꯛꯈꯤ ꯍꯥꯏꯔꯤ꯫ ꯄꯥꯎ ꯑꯁꯤꯅ ꯍꯥꯏ, ꯀꯨꯀꯤ ꯈꯨꯠꯂꯥꯏ ꯄꯥꯏꯕꯁꯤꯡꯅ ꯆꯤꯡꯊꯛꯇꯒꯤ ꯈꯨꯟꯖꯥ ꯃꯤꯆꯝꯁꯤꯡ ꯂꯩꯔꯤꯕ ꯃꯐꯝ ꯑꯗꯨ ꯇꯝꯅ ꯃꯣꯇꯣꯔ ꯁꯦꯜ ꯇꯔꯦꯠ ꯅꯤꯄꯥꯟ ꯑꯃꯁꯨꯡ ꯑꯣꯇꯣꯃꯦꯇꯤꯛ ꯅꯣꯡꯃꯩ ꯔꯥꯎꯟ ꯀꯌꯥ ꯀꯥꯞꯊꯔꯛꯈꯤ꯫ ꯃꯗꯨꯗ ꯃꯐꯝ ꯑꯗꯨꯗ ꯗꯤꯄ꯭ꯂꯣꯏ ꯇꯧꯔꯤꯕ ꯁꯦꯟꯇ꯭ꯔꯦꯜ ꯐꯣꯔꯁꯀꯤ ꯃꯥꯏꯀꯩꯗꯒꯤ ꯍꯟꯗꯨꯅ ꯅꯣꯡꯃꯩ ꯔꯥꯎꯟ ꯀꯌꯥ ꯀꯥꯞꯊꯣꯛꯈꯤ꯫ ꯅꯨꯃꯤꯗꯥꯡ ꯄꯨꯡ 8 ꯃꯤꯅꯤꯠ 50ꯔꯣꯝ ꯇꯥꯕꯗ ꯀꯨꯀꯤ ꯈꯨꯠꯂꯥꯏ ꯄꯥꯏꯕꯁꯤꯡꯒꯤ ꯃꯥꯏꯀꯩꯗꯒꯤ ꯅꯣꯡꯃꯩ ꯀꯥꯞꯄ ꯑꯗꯨ ꯂꯦꯞꯈꯤ꯫ ꯁꯦꯀ꯭ꯌꯨꯔꯤꯇꯤꯒꯤ ꯃꯥꯏꯀꯩꯗꯒꯤ ꯃꯐꯝ ꯑꯗꯨꯒꯤ ꯑꯀꯣꯏꯕꯗ ꯊꯤꯕ ꯍꯨꯝꯕ ꯊꯕꯛ ꯆꯠꯊꯈꯤ꯫ ꯊꯧꯗꯣꯛ ꯑꯗꯨꯒꯤ ꯄꯥꯎ ꯐꯪꯕꯗꯒꯤ ꯕꯤꯁꯦꯟꯄꯨꯔ ꯗꯤꯁꯇ꯭ꯔꯤꯛꯀꯤ ꯄꯨꯂꯤꯁ SPꯅ ꯂꯨꯆꯤꯡꯕ ꯇꯤꯝ ꯑꯃꯁꯨꯡ ꯑꯍꯦꯟꯕ ꯁꯦꯟꯇ꯭ꯔꯦꯜ ꯐꯣꯔꯁꯁꯤꯡ ꯃꯐꯝ ꯑꯗꯨꯗ ꯆꯪꯁꯤꯟꯗꯨꯅ ꯐꯤꯕꯝ ꯑꯗꯨ ꯌꯦꯡꯁꯤꯟꯈꯤ꯫ ꯀꯝꯕꯥꯏꯟ ꯁꯦꯀ꯭ꯌꯨꯔꯤꯇꯤꯒꯤ ꯇꯤꯝ ꯑꯗꯨꯅ ꯃꯐꯝ ꯑꯗꯨꯗ ꯃꯈꯥ ꯇꯥꯅ ꯊꯣꯛꯍꯟꯅꯤꯡꯗꯕ ꯊꯧꯗꯣꯛ ꯊꯣꯛꯍꯟꯗꯅꯕ ꯑꯃꯗꯤ ꯈꯨꯟꯖꯥꯁꯤꯡ ꯑꯁꯣꯛ ꯑꯄꯟ ꯌꯥꯎꯗꯅꯕ ꯆꯦꯛꯁꯤꯟ ꯊꯧꯔꯥꯡ ꯂꯧꯈꯠꯈꯤ ꯍꯥꯏꯔꯤ꯫ ꯏꯪ 2023ꯒꯤ ꯃꯦ 3ꯗꯒꯤ ꯍꯧꯔꯛꯈꯤꯕ ꯀꯥꯡꯂꯨꯞꯀꯤ ꯏꯔꯥꯡ ꯃꯔꯝ ꯑꯣꯏꯔꯒ ꯇꯣꯔꯕꯨꯡ ꯁꯥꯕꯜ ꯃꯅꯤꯡ ꯂꯩꯀꯥꯏꯒꯤ ꯈꯨꯟꯖꯥꯁꯤꯡ ꯃꯇꯝ ꯈꯔ ꯂꯥꯟꯖꯦꯟꯅꯔꯨꯔꯕ ꯃꯇꯨꯡ ꯍꯟꯖꯤꯟꯗꯨꯅ ꯈꯨꯟꯗꯥ ꯂꯩꯇꯥꯗꯨꯅ ꯂꯩꯔꯛꯈꯤꯕꯅꯤ꯫ ꯍꯧꯈꯤꯕ ꯅꯨꯃꯤꯠ ꯈꯔꯅꯤ ꯑꯁꯤ ꯒꯚꯔꯟꯃꯦꯟꯠꯅ ꯂꯧꯈꯠꯂꯛꯄ ꯈꯣꯡꯊꯥꯡꯒꯤ ꯁꯔꯨꯛ ꯑꯃ ꯑꯣꯏꯅ ꯇꯣꯉꯥꯟ ꯇꯣꯉꯥꯟꯕ ꯃꯐꯝꯁꯤꯡ ꯌꯥꯎꯅ ꯕꯤꯁꯦꯟꯄꯨꯔ ꯗꯤꯁꯇ꯭ꯔꯤꯛ ꯇꯣꯔꯕꯨꯡ ꯁꯥꯕꯜ ꯃꯅꯤꯡ ꯂꯩꯀꯥꯏ ꯌꯥꯎꯅ ꯂꯥꯟꯖꯦꯟꯅꯔꯨꯔꯕ ꯈꯨꯟꯖꯥꯁꯤꯡ ꯃꯁꯥꯒꯤ ꯈꯨꯜꯗ ꯍꯟꯖꯤꯟꯕ ꯍꯧꯔꯛꯈꯤ꯫ ꯁꯦꯟꯇꯔ ꯑꯃꯁꯨꯡ ꯁ꯭ꯇꯦꯠ ꯐꯣꯔꯁꯀꯤ ꯉꯥꯛꯄꯤꯒꯅꯤ, ꯁꯦꯟꯇꯔ ꯑꯃꯁꯨꯡ ꯁ꯭ꯇꯦꯠ ꯒꯚꯔꯟꯃꯦꯟꯠꯀꯤ ꯃꯥꯏꯀꯩꯗꯒꯤꯁꯨ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯂꯥꯟꯖꯦꯟꯅꯗꯨꯅ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡꯕꯨ ꯃꯁꯥꯒꯤ ꯃꯌꯨꯝꯗ ꯍꯟꯖꯤꯟꯍꯟꯅꯕ ꯈꯣꯡꯊꯥꯡ ꯀꯌꯥ ꯂꯦꯞꯇꯅ ꯂꯧꯈꯠꯂꯤꯉꯩ ꯃꯅꯨꯡꯗ ꯀꯨꯀꯤ ꯈꯨꯠꯂꯥꯏ ꯄꯥꯏꯕꯁꯤꯡꯅ ꯈꯪꯍꯧꯗꯅ ꯂꯥꯟꯗꯥ ꯑꯁꯤ ꯆꯠꯊꯔꯛꯈꯤꯕꯅꯤ꯫ ꯄꯟꯕ ꯌꯥꯕꯗꯤ, ꯄ꯭ꯔꯦꯁꯤꯗꯦꯟꯠ ꯔꯨꯜ ꯂꯩꯔꯛꯄ ꯊꯥ 10 ꯁꯨꯔꯛꯄꯒ ꯂꯣꯏꯅꯅ ꯂꯩꯕꯥꯛ ꯑꯁꯤꯒꯤ ꯄ꯭ꯔꯦꯁꯤꯗꯦꯟꯠ ꯗ꯭ꯔꯧꯄꯗꯤ ꯃꯨꯔꯃꯨꯅ ꯊꯥ ꯑꯁꯤꯒꯤ 11ꯗ ꯅꯨꯃꯤꯠ ꯅꯤꯅꯤꯒꯤ ꯈꯣꯡꯆꯠꯇ ꯁ꯭ꯇꯦꯠ ꯑꯁꯤꯗ ꯂꯥꯛꯂꯝꯕ ꯑꯗꯨ ꯃꯥꯡꯑꯣꯏꯅꯅ ꯍꯧꯈꯤꯕ ꯂꯩꯕꯥꯛꯄꯣꯛꯄ ꯅꯨꯃꯤꯠꯀꯤ ꯅꯨꯃꯤꯗꯥꯡꯗ ꯏꯝꯐꯥꯜ ꯋꯦꯁꯀꯤ ꯈꯥꯃꯦꯟꯂꯣꯛ ꯆꯤꯡꯊꯛꯇ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯊꯣꯛꯄꯒꯤ ꯊꯧꯗꯣꯛ ꯂꯩꯈ꯭ꯔꯕꯅꯤ꯫ ꯑꯃꯔꯣꯝꯗ, ꯌꯨꯅꯤꯌꯟ ꯒꯚꯔꯟꯃꯦꯟꯠꯅ ꯃꯅꯤꯄꯨꯔ ꯇꯪꯗꯨ ꯂꯩꯇꯥꯕ ꯐꯤꯕꯝ ꯍꯟꯖꯤꯟꯍꯟꯅꯕ ꯂꯧꯈꯠꯂꯛꯄ ꯈꯣꯡꯊꯥꯡꯒꯤ ꯁꯔꯨꯛ ꯑꯃ ꯑꯣꯏꯅ ꯍꯧꯈꯤꯕ ꯅꯣꯡꯃꯥꯏꯖꯤꯡ ꯅꯨꯃꯤꯠꯇ ꯂꯩꯉꯥꯛ ꯄꯥꯏꯔꯤꯕ BJPꯅ ꯗꯦꯜꯂꯤꯗ ꯂꯩꯕ ꯄꯥꯔꯇꯤ ꯍꯦꯗꯀ꯭ꯋꯥꯔꯇꯔꯁꯇ ꯃꯅꯤꯄꯨꯔꯒꯤ BJP MLAꯁꯤꯡꯒꯤ ꯃꯤꯐꯝ ꯄꯥꯡꯊꯣꯛꯈ꯭ꯔꯕ ꯃꯇꯨꯡ ꯉꯁꯤ ꯑꯌꯨꯛ, ꯉꯁꯤ ꯀꯨꯀꯤ ꯈꯨꯠꯂꯥꯏ ꯄꯥꯏꯕꯁꯤꯡꯅ ꯃꯤꯇꯩ ꯃꯩꯇꯩꯅ ꯈꯨꯟꯗꯥꯔꯤꯕ ꯇꯣꯔꯕꯨꯡꯗ ꯕꯣꯝ ꯑꯃꯁꯨꯡ ꯅꯣꯡꯃꯩ ꯀꯥꯞꯁꯤꯜꯂꯛꯇꯨꯅ ꯂꯥꯟꯗꯥꯔꯛꯈꯤꯕꯅꯤ꯫ ꯀꯨꯀꯤꯒꯤ BJP MLA ꯃꯔꯤ ꯌꯥꯎꯅ ꯄꯥꯡꯊꯣꯛꯈꯤꯕ ꯗꯦꯜꯂꯤꯒꯤ ꯃꯤꯐꯝ ꯑꯗꯨꯗ BJPꯒꯤ ꯁꯦꯟꯇ꯭ꯔꯦꯜ ꯂꯤꯗꯔ ꯁ꯭ꯇꯦꯠ ꯑꯁꯤꯗ ꯏꯪ ꯇꯞꯄ ꯑꯃꯁꯨꯡ ꯇꯪꯗꯨ ꯂꯩꯇꯥꯕ ꯐꯤꯕꯝ ꯍꯟꯖꯤꯟꯍꯟꯕꯒ ꯂꯣꯏꯅꯅ ꯏꯔꯥꯡ ꯑꯁꯤꯅ ꯂꯥꯟꯖꯦꯟꯅꯔꯤꯕꯁꯤꯡ ꯃꯁꯥꯒꯤ ꯃꯌꯨꯝꯗ ꯍꯟꯖꯤꯟꯍꯟꯅꯕ ꯍꯣꯠꯅꯕꯗ ꯊꯧꯗꯥꯡ ꯂꯧꯅꯅꯕ ꯈꯪꯍꯜꯂꯛꯈꯤ ꯍꯥꯏꯅ ꯃꯤꯐꯝ ꯑꯗꯨꯗ ꯁꯔꯨꯛ ꯌꯥꯕ MLA ꯑꯃꯅ ꯃꯦꯗꯤꯌꯥꯗ ꯐꯣꯡꯗꯣꯛꯄ ꯂꯩꯈ꯭ꯔꯕꯅꯤ꯫ ꯁ꯭ꯇꯦꯠ ꯑꯁꯤꯗ ꯆꯍꯤ ꯑꯁꯤꯒꯤ ꯐꯦꯕ꯭ꯔꯨꯋꯥꯔꯤ 13ꯗꯒꯤ ꯁꯦꯟꯇꯔꯅ ꯄ꯭ꯔꯦꯁꯤꯗꯦꯟꯠ ꯔꯨꯜ ꯊꯝꯖꯤꯟꯈ꯭ꯔꯕ ꯃꯇꯨꯡ, ꯃꯤꯇꯩ ꯃꯩꯇꯩꯒꯤ ꯈꯨꯜ ꯉꯥꯛꯄꯁꯤꯡꯗꯤ ꯂꯩꯉꯥꯛꯇ ꯊꯥꯖꯕ ꯊꯝꯗꯨꯅ ꯃꯈꯣꯏꯒꯤ ꯁꯤꯖꯤꯟꯅꯔꯝꯕ ꯈꯨꯠꯂꯥꯏꯁꯤꯡ ꯄꯤꯈꯠꯈ꯭ꯔꯕꯅꯤ꯫ ꯑꯁꯤꯒꯨꯝꯕ ꯐꯤꯕꯝ ꯑꯁꯤꯗ ꯁꯦꯀ꯭ꯌꯨꯔꯤꯇꯤꯅ ꯄꯟꯊꯕ ꯇꯧꯗꯨꯅ ꯃꯥꯌꯣꯛꯅꯍꯟꯅꯤꯡꯕꯒꯤ ꯑꯄꯥꯝꯕꯁꯨ ꯈꯨꯟꯖꯥꯁꯤꯡꯗ ꯂꯩꯔꯤ ꯍꯥꯏꯕꯁꯤ ꯇꯣꯔꯕꯨꯡꯒꯤ ꯊꯧꯗꯣꯛ ꯑꯗꯨꯒꯤ ꯃꯅꯨꯡꯗ ꯁꯣꯁꯤꯌꯦꯜ ꯃꯦꯗꯤꯌꯥꯗ ꯊꯥꯒꯠꯂꯛꯄ ꯚꯥꯏꯔꯦꯜ ꯑꯣꯏꯈ꯭ꯔꯕ ꯚꯤꯗꯤꯑꯣ ꯐꯨꯇꯦꯖꯁꯤꯡꯗꯒꯤ ꯈꯪꯕ ꯉꯝꯈꯤ꯫ ꯑꯃꯔꯣꯝꯗꯅ ꯍꯟꯗꯛꯇ ꯐꯝꯈꯤꯕ ꯄꯥꯔꯂꯤꯌꯥꯃꯦꯟꯠ ꯁꯦꯁꯟꯗ ꯃꯅꯤꯄꯨꯔꯒꯤ ꯃꯇꯥꯡꯗ ꯈꯟꯅꯅꯕ ꯄꯤꯁꯤꯟꯈꯤꯕ ꯑꯦꯗꯖꯣꯔꯟꯃꯦꯟꯠ ꯃꯣꯁꯟ ꯑꯌꯥꯕ ꯄꯤꯔꯛꯈꯤꯗ꯭ꯔꯦ꯫ ꯃꯅꯤꯄꯨꯔ ꯁ꯭ꯇꯦꯠ ꯑꯃꯁꯨꯡ ꯁꯦꯟꯇ꯭ꯔꯦꯜ ꯃꯦꯆꯤꯅꯔꯤꯁꯤꯡꯅ ꯏꯪ ꯇꯞꯄ ꯍꯟꯖꯤꯟꯍꯟꯕ ꯉꯝꯗꯕꯗꯒꯤ ꯃꯇꯝ ꯁꯥꯡꯅ ꯃꯤꯌꯥꯝꯗ ꯑꯋꯥꯕ ꯃꯥꯌꯣꯛꯅꯗꯨꯅ ꯂꯩꯔꯤꯕ IDPꯁꯤꯡ, ꯏꯟꯇꯔꯅꯦꯜꯂꯤ ꯗꯤꯁꯄ꯭ꯂꯦꯁ ꯄꯔꯁꯟ 60,000 ꯍꯦꯟꯕꯅ ꯆꯍꯤ 3 ꯆꯨꯞꯅ ꯔꯤꯂꯤꯐ ꯀꯦꯝꯞꯁꯤꯡꯗ ꯑꯋꯥꯕ ꯈꯥꯡꯂꯤꯕ ꯑꯃꯁꯨꯡ ꯃꯈꯣꯏꯕꯨ ꯃꯃꯜ ꯂꯩꯅ ꯍꯤꯡꯍꯟꯅꯕꯒꯤ ꯃꯇꯥꯡꯗ ꯂꯣꯛ ꯁꯚꯥꯗ ꯂꯩꯔꯤꯕ ꯕꯤꯖꯤꯅꯦꯁꯁꯤꯡ ꯅꯥꯊꯩꯗꯨꯅ ꯊꯝꯂꯒ ꯈꯟꯅꯁꯤ ꯍꯥꯏꯅ ꯉꯁꯤ ꯃꯅꯤꯄꯨꯔꯒꯤ MP ꯑꯉꯣꯝꯆꯥ ꯕꯤꯃꯣꯜ ꯑꯀꯣꯏꯖꯝꯅ ꯂꯣꯛ ꯁꯚꯥꯒꯤ ꯁꯦꯀ꯭ꯔꯦꯇꯔꯤ ꯖꯦꯅꯔꯦꯜꯗ ꯑꯦꯗꯖꯣꯔꯟꯃꯦꯟꯠ ꯃꯣꯁꯟ ꯅꯣꯇꯤꯁ ꯄꯤꯁꯤꯟꯈ꯭ꯔꯦ꯫ ꯑꯗꯨꯕꯨ ꯃꯣꯁꯟ ꯑꯗꯨ ꯁ꯭ꯄꯤꯀꯔꯅ ꯑꯌꯥꯕ ꯄꯤꯔꯛꯈꯤꯗ꯭ꯔꯦ꯫ ꯑꯉꯣꯝꯆꯥ ꯕꯤꯃꯣꯜꯅ ꯄꯤꯁꯤꯟꯈꯤꯕ ꯑꯦꯗꯖꯣꯔꯟꯃꯦꯟꯠ ꯃꯣꯁꯟ ꯅꯣꯇꯤꯁ ꯑꯗꯨꯗ ꯃꯅꯤꯄꯨꯔꯗ ꯆꯍꯤ 2.5 ꯍꯦꯟꯅ ꯀꯥꯡꯂꯨꯞꯀꯤ ꯇꯣꯈꯥꯏ ꯇꯥꯕ ꯑꯃꯁꯨꯡ ꯎꯪꯈꯠꯅꯕ ꯑꯁꯤꯅ ꯃꯔꯝ ꯑꯣꯏꯔꯒ ꯃꯤ ꯂꯤꯁꯤꯡ ꯀꯌꯥ ꯃꯌꯨꯝꯗ ꯍꯟꯖꯤꯟꯕ ꯉꯝꯗꯅ ꯂꯩꯔꯤ꯫ ꯍꯧꯖꯤꯛ ꯑꯣꯏꯔꯤꯕ ꯐꯤꯕꯝ ꯑꯁꯤꯗ ꯔꯥꯏꯠ ꯇꯨ ꯍꯥꯎꯖꯤꯡꯒꯤ ꯍꯛ ꯈꯣꯡꯒꯥꯎꯅꯕꯅꯤ꯫ ꯀꯟꯁꯇꯤꯇ꯭ꯌꯨꯑꯦꯟꯁꯤꯒꯤ ꯑꯥꯔꯇꯤꯀꯜ ꯅꯝꯕꯔ 21ꯒꯤ ꯃꯈꯥꯗ ꯔꯥꯏꯠ ꯇꯨ ꯂꯥꯏꯐ ꯑꯁꯤ ꯈ꯭ꯋꯥꯏꯗꯒꯤ ꯃꯔꯨꯑꯣꯏꯕ ꯑꯃꯅꯤ ꯑꯃꯁꯨꯡ ꯁꯨꯄ꯭ꯔꯤꯝ ꯀꯣꯔꯠꯅ ꯀꯌꯥꯔꯛ ꯍꯟꯅ ꯍꯥꯏꯔꯕꯁꯨ ꯃꯥꯡ ꯇꯥꯛꯈ꯭ꯔꯕ ꯌꯨꯝꯁꯤꯡ ꯁꯥꯒꯠꯄ ꯑꯃꯁꯨꯡ ꯃꯍꯧꯁꯥꯒꯤ ꯄꯨꯟꯁꯤꯗ ꯂꯥꯛꯍꯟꯕꯒꯤ ꯃꯇꯥꯡꯗ ꯊꯕꯛ ꯑꯣꯏꯅ ꯄꯥꯡꯊꯣꯛꯄ ꯉꯝꯗꯅ ꯂꯩꯔꯤ ꯍꯥꯏꯔꯤ꯫ ꯗꯥꯛꯇꯔ MP Bimol ꯑꯀꯣꯏꯖꯝꯒꯤ ꯅꯣꯇꯤꯁ ꯑꯗꯨꯗ ꯃꯈꯥ ꯇꯥꯅ ꯍꯥꯏ, ꯁ꯭ꯇꯦꯠ ꯑꯁꯤꯗ ꯍꯧꯖꯤꯛ ꯑꯁꯤ IDPꯁꯤꯡꯅ ꯃꯥꯌꯣꯛꯅꯔꯤꯕ ꯑꯋꯥꯕ ꯑꯁꯤꯃꯛ ꯒꯚꯔꯟꯃꯦꯟꯠꯅ ꯃꯁꯥꯒꯤ ꯃꯊꯧ ꯇꯧꯕ ꯉꯝꯗꯕꯒꯤ ꯈꯨꯗꯝ ꯑꯃꯅꯤ꯫ ꯃꯅꯤꯄꯨꯔꯗ ꯀꯟꯁꯇꯤꯇ꯭ꯌꯨꯁꯅꯦꯜ ꯃꯦꯆꯤꯅꯔꯤ, ꯂꯣ ꯑꯦꯟ ꯑꯣꯔꯗꯔ ꯑꯃꯁꯨꯡ ꯃꯄꯨꯡ ꯐꯥꯅ ꯂꯩꯈꯥ ꯇꯥꯔꯦ ꯍꯥꯏꯅ ꯂꯩꯕꯥꯛ ꯑꯁꯤꯒꯤ ꯈ꯭ꯋꯥꯏꯗꯒꯤ ꯆꯥꯎꯕ ꯁꯨꯄ꯭ꯔꯤꯝ ꯀꯣꯔꯠꯅ 2023ꯒꯤ ꯑꯥꯒꯁ ꯊꯥꯗ ꯐꯣꯡꯗꯣꯛꯈ꯭ꯔꯕꯅꯤ꯫ ꯌꯨꯅꯤꯌꯟ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯅ ꯂꯩꯕꯥꯛꯀꯤ ꯃꯊꯛꯇ ꯃꯤꯁꯤꯡ ꯌꯥꯝꯂꯕ ꯁꯦꯀ꯭ꯌꯨꯔꯤꯇꯤ ꯐꯣꯔꯁ ꯁꯧꯒꯠꯇꯨꯅ ꯂꯩꯔꯕꯁꯨ ꯃꯅꯤꯄꯨꯔꯗ ꯀꯟꯁꯇꯤꯇ꯭ꯌꯨꯁꯅꯦꯜ ꯃꯦꯆꯤꯅꯔꯤ ꯑꯃꯁꯨꯡ ꯂꯣ ꯑꯦꯟ ꯑꯣꯔꯗꯔꯒꯤ ꯀꯣꯂꯥꯞꯁ ꯇꯥꯕ ꯑꯁꯤꯅ ꯃꯤꯌꯥꯝꯗ ꯑꯋꯥꯕ ꯃꯥꯌꯣꯛꯅꯍꯜꯂꯤꯕꯅꯤ꯫ ꯃꯅꯤꯄꯨꯔꯗ ꯏꯪ 2023ꯒꯤ ꯃꯦ 3ꯗꯒꯤ ꯏꯔꯥꯡ ꯍꯧꯔꯛꯄ ꯃꯇꯝꯗ ꯃꯤꯁꯤꯡ ꯌꯥꯝꯂꯕ ꯁꯦꯀ꯭ꯌꯨꯔꯤꯇꯤ ꯀꯌꯥ ꯁ꯭ꯇꯦꯠ ꯑꯁꯤꯗ ꯂꯩꯈꯤ꯫ ꯍꯥꯏꯔꯤꯕ ꯐꯣꯔꯁꯁꯤꯡ ꯑꯁꯤꯗ ꯁ꯭ꯇꯦꯠ ꯄꯨꯂꯤꯁ ꯄꯔꯁꯅꯦꯜ 42,000, ꯏꯟꯗꯤꯌꯟ ꯑꯥꯔꯃꯤ 57,000, ꯃꯥꯎꯟꯇꯦꯟ ꯗꯤꯕꯤꯖꯟ, ꯔꯦꯗ ꯍꯤꯜ ꯗꯤꯕꯤꯖꯟ ꯑꯃꯁꯨꯡ ꯑꯁꯥꯝ ꯔꯥꯏꯐꯜꯁꯀꯤ IGRA south ꯃꯊꯧ ꯇꯧꯔꯤꯕꯅꯤ꯫ ꯃꯁꯤꯒꯤ ꯃꯊꯛꯇ ꯁꯦꯟꯇ꯭ꯔꯦꯜ ꯑꯥꯔꯝ ꯐꯣꯔꯁ ꯂꯤꯁꯤꯡ ꯀꯌꯥꯁꯨ ꯁ꯭ꯇꯦꯠ ꯑꯁꯤꯗ ꯂꯩꯗꯨꯅ ꯃꯊꯧ ꯇꯧꯔꯤꯕꯅꯤ꯫ ꯁ꯭ꯇꯦꯠ ꯑꯁꯤꯗ ꯑꯁꯨꯛ ꯌꯥꯝꯂꯕ ꯁꯦꯀ꯭ꯌꯨꯔꯤꯇꯤ ꯐꯣꯔꯁ ꯃꯊꯧ ꯇꯧꯍꯜꯂꯕꯁꯨ ꯆꯍꯤ ꯀꯌꯥ ꯁ꯭ꯇꯦꯠ ꯑꯁꯤꯗ ꯏꯔꯥꯡ ꯂꯥꯛꯁꯤꯟꯕ ꯉꯝꯗꯅ ꯂꯩꯈꯤ ꯍꯥꯏꯅ MP Bimol ꯑꯀꯣꯏꯖꯝꯅ ꯃꯍꯥꯛꯀꯤ ꯅꯣꯇꯤꯁ ꯑꯗꯨꯗ ꯊꯝꯂꯤ꯫ ꯅꯣꯇꯤꯁ ꯑꯗꯨꯅ ꯁꯤꯚꯤꯜ ꯋꯥꯔꯒꯤ ꯃꯇꯧꯒꯨꯝ ꯁ꯭ꯇꯦꯠ ꯑꯁꯤꯗ ꯌꯨꯝ ꯃꯩ ꯊꯥꯕ, ꯃꯤꯆꯝ ꯍꯥꯠꯄ ꯑꯃꯁꯨꯡ ꯃꯥꯡꯍꯟ ꯇꯥꯛꯍꯟꯕꯒꯤ ꯊꯧꯑꯣꯡ ꯀꯌꯥ ꯃꯇꯝ ꯑꯁꯤꯗ ꯆꯠꯊꯔꯕꯁꯨ ꯁ꯭ꯇꯦꯠ ꯑꯣꯊꯣꯔꯤꯇꯤꯅ ꯈꯨꯠꯂꯥꯏ ꯄꯥꯏꯕ ꯃꯤꯁꯤꯡ ꯑꯁꯤ ꯈꯨꯠꯂꯥꯏ ꯊꯥꯗꯣꯛꯍꯟꯕꯒꯤ ꯃꯍꯨꯠꯇ ꯂꯩꯕꯥꯛ ꯑꯁꯤꯒꯤ ꯑꯥꯔꯝ ꯐꯣꯔꯁꯅ ꯈꯨꯠꯂꯥꯏ ꯄꯥꯏꯕ ꯀꯥꯡꯂꯨꯞꯁꯤꯡ ꯑꯁꯤꯒ ꯄꯨꯟꯅ ꯂꯩꯃꯤꯟꯅꯩ꯫ ꯈꯨꯠꯂꯥꯏ ꯄꯥꯏꯕꯁꯤꯡ ꯑꯁꯤꯅ ꯁꯦꯀ꯭ꯌꯨꯔꯤꯇꯤ ꯂꯩꯔꯤꯕ ꯃꯐꯝꯗꯒꯤ ꯃꯤꯇꯔ ꯈꯔ ꯆꯠꯊꯣꯛꯂꯒ ꯃꯈꯣꯏꯒꯤ ꯑꯣꯏꯕ ꯕꯪꯀꯔ ꯁꯦꯝꯒꯠꯂꯤ꯫ ꯈ꯭ꯋꯥꯏꯗꯒꯤ ꯑꯉꯛꯄ ꯑꯃꯗꯤ ꯒꯚꯔꯟꯃꯦꯟꯠꯅ ꯊꯕꯛꯄꯨ ꯁꯤꯟꯅꯔꯤꯕ ꯈꯨꯠꯂꯥꯏ ꯄꯥꯏꯕꯁꯤꯡ ꯑꯁꯤ ꯊꯦꯡꯅꯕꯒꯤ ꯃꯍꯨꯠꯇ ꯏꯟꯇꯔꯅꯦꯁꯅꯦꯜ ꯀꯣꯟꯐ꯭ꯂꯤꯛ ꯑꯃꯗ ꯇꯧꯕꯒꯨꯝ ꯁꯦꯀ꯭ꯌꯨꯔꯤꯇꯤ ꯐꯣꯔꯁꯅ ꯕꯐꯔ ꯖꯣꯟ ꯁꯦꯝꯗꯨꯅ ꯄꯤꯁ ꯀꯤꯄꯤꯡ ꯐꯣꯔꯁ ꯑꯣꯏꯅ ꯂꯩꯊꯣꯛꯏ꯫ ꯈꯨꯠꯂꯥꯏ ꯄꯥꯏꯕꯁꯤꯡ ꯑꯁꯤꯅ ꯒꯚꯔꯟꯃꯦꯟꯠꯄꯨ ꯁꯤꯡꯅꯔꯤꯕꯅꯤ ꯍꯥꯏꯕꯁꯤ ꯑꯥꯔꯝ ꯐꯣꯔꯁꯅ ꯀꯥꯎꯊꯣꯛꯈ꯭ꯔꯦ꯫ ꯁꯦꯀ꯭ꯌꯨꯔꯤꯇꯤꯒꯤ ꯃꯊꯧ ꯑꯁꯤ ꯂꯩꯕꯥꯛ ꯑꯁꯤꯒꯤ ꯃꯤꯌꯥꯝꯒꯤ ꯄꯨꯟꯁꯤ ꯉꯥꯛ ꯁꯦꯟꯗꯨꯅ ꯀꯣꯟꯁꯇꯤꯇꯨꯌꯦꯟꯁꯤꯗ ꯄꯤꯕ ꯍꯛ ꯐꯪꯍꯟꯕꯅꯤ ꯍꯥꯏꯕꯁꯤ ꯈꯪꯒꯗꯕꯅꯤ꯫ ꯏꯔꯥꯡ ꯑꯁꯤ ꯍꯧꯒꯠꯂꯛꯄꯗꯒꯤ ꯁꯔꯨꯛꯇ ꯆꯨꯔꯆꯥꯟꯄꯨꯔꯗ ꯃꯩꯇꯩꯁꯤꯡꯅ ꯈꯨꯟꯗꯥꯕ ꯀꯨꯝꯕꯨꯖꯥꯝꯕ ꯃꯩꯇꯩ ꯂꯩꯀꯥꯏꯗꯁꯨ ꯁꯦꯀ꯭ꯌꯨꯔꯤꯇꯤꯒꯤ ꯃꯃꯥꯡꯃꯛꯇꯗ ꯎꯐꯨꯜ ꯇꯥꯅ ꯊꯨꯒꯥꯏꯈꯤ꯫ ꯑꯁꯤꯒꯨꯝꯕ ꯊꯧꯁꯤꯜ ꯑꯁꯤꯅ ꯃꯐꯝ ꯑꯁꯤꯗ ꯑꯇꯣꯞꯄ ꯀꯥꯡꯂꯨꯞ ꯈꯨꯟꯗꯥꯔꯝꯃꯤ ꯍꯥꯏꯕꯗꯨ ꯈꯪꯍꯟꯗꯅꯕ ꯃꯨꯊꯠꯄꯅꯤ ꯍꯥꯏꯅ ꯂꯧꯏ꯫ ꯁ꯭ꯇꯦꯠ ꯑꯁꯤꯗ ꯌꯨꯅꯤꯌꯟ ꯒꯚꯔꯟꯃꯦꯟꯠꯅ ꯌꯥꯝꯂꯕ ꯁꯦꯀ꯭ꯌꯨꯔꯤꯇꯤ ꯀꯌꯥ ꯊꯥꯖꯤꯜꯂꯛꯇꯨꯅ ꯃꯊꯧ ꯇꯧꯍꯜꯂꯕꯁꯨ ꯏꯔꯥꯡ ꯑꯁꯤ ꯃꯇꯝ ꯆꯥꯅ ꯂꯣꯏꯁꯤꯟꯕ ꯉꯝꯗ꯭ꯔꯤꯕ ꯀꯔꯤꯒꯤꯅꯣ? ꯑꯁꯤꯒꯨꯝꯕ ꯃꯥꯏꯊꯤꯕ ꯑꯁꯤꯒꯤ ꯔꯦꯁꯄꯣꯟꯁꯤꯕꯜ ꯀꯅꯥꯅ ꯄꯨꯒꯗꯕꯅꯣ? ꯁ꯭ꯇꯦꯠ ꯑꯁꯤꯗ ꯏꯪ ꯇꯞꯄ ꯄꯨꯔꯛꯅꯕ ꯍꯣꯠꯅꯕꯗ ꯑꯁꯤꯒꯨꯝꯕ ꯋꯥꯍꯪ ꯑꯁꯤꯒꯤ ꯄꯥꯎꯈꯨꯝ ꯄꯤꯕ ꯃꯊꯧ ꯇꯥꯏ꯫ ꯑꯗꯨꯕꯨ ꯍꯤꯔꯝ ꯑꯁꯤꯒꯤ ꯃꯇꯥꯡꯗ ꯁꯤꯡꯊꯥꯅꯤꯡꯉꯥꯏ ꯑꯣꯏꯕ ꯏꯟꯀ꯭ꯋꯥꯏꯔꯤ ꯑꯃꯠꯇ ꯂꯣꯏꯁꯤꯟꯕ ꯉꯝꯗꯅ ꯂꯩꯔꯤ꯫ ꯖꯁꯇꯤꯁ ꯑꯖꯌ ꯂꯝꯕꯥꯅ ꯂꯨꯆꯤꯡꯕ ꯀꯃꯤꯁꯟꯒꯤ ꯃꯁꯤꯒꯤ ꯐꯥꯏꯟꯗꯤꯡ ꯊꯥ 6ꯀꯤ ꯃꯅꯨꯡꯗ ꯄꯤꯁꯤꯟꯒꯗꯕꯅꯤ ꯍꯥꯏꯔꯕꯁꯨ ꯆꯍꯤ 2.5 ꯍꯦꯜꯂꯕ ꯐꯥꯎꯕ ꯔꯤꯄꯣꯔꯠ ꯄꯤꯁꯤꯟꯗꯅ ꯂꯩꯔꯤ꯫ ꯑꯁꯤꯒꯨꯝꯕ ꯆꯩꯔꯛ ꯑꯁꯤꯗ ꯃꯁꯥꯒꯤ ꯑꯣꯏꯖꯕ ꯊꯤꯕ ꯀꯥꯡꯂꯨꯞ ꯈꯔꯅ ꯏꯟꯗꯤꯄꯦꯟꯗꯦꯟꯁ ꯄꯤꯄꯜ ꯇ꯭ꯔꯤꯕ꯭ꯌꯨꯅꯦꯜ ꯑꯃꯁꯨꯡ ꯐꯦꯛ ꯐꯥꯏꯟꯗꯤꯡ ꯃꯤꯁꯟ ꯍꯥꯏꯕꯅꯆꯤꯡꯕ ꯇꯣꯉꯥꯟ ꯇꯣꯉꯥꯟꯕ ꯃꯃꯤꯡ ꯊꯣꯟꯖꯤꯟꯗꯨꯅ ꯊꯥꯖꯅꯕ ꯑꯃꯗꯤ ꯅꯨꯡꯁꯤꯅꯗꯕ ꯍꯦꯟꯒꯠꯅꯕ ꯁꯦꯝꯖꯤꯟ ꯁꯥꯖꯤꯟꯕ ꯑꯔꯥꯟꯕ ꯏꯔꯥꯡ ꯊꯣꯛꯄ ꯋꯥꯐꯝ ꯀꯌꯥ ꯐꯣꯡꯗꯣꯔꯛꯂꯤ ꯍꯥꯏꯅꯁꯨ ꯗꯥꯛꯇꯔ ꯕꯤꯃꯣꯜ ꯑꯀꯣꯏꯖꯝꯒꯤ ꯅꯣꯇꯤꯁ ꯑꯗꯨꯗ ꯄꯜꯂꯤ꯫ ꯄꯨꯝꯅꯃꯛ ꯑꯁꯤ ꯌꯦꯡꯂꯒ ꯁ꯭ꯇꯦꯠ ꯑꯁꯤꯗ ꯃꯤ ꯂꯤꯁꯤꯡ ꯀꯌꯥꯅ ꯂꯩꯐꯝ ꯂꯩꯇꯗꯨꯅ ꯑꯋꯥꯕ ꯐꯤꯕꯝ ꯑꯃꯗ ꯍꯤꯡꯂꯤꯕ ꯑꯁꯤ ꯇꯪꯗꯨ ꯂꯩꯇꯥꯅ ꯍꯤꯡꯅꯅꯕꯒꯤ ꯑꯃꯁꯨꯡ ꯁ꯭ꯇꯦꯠ ꯑꯁꯤꯗ ꯀꯣꯟꯁꯇꯤꯇꯨꯌꯦꯟꯁꯅꯦꯜ ꯗꯦꯃꯣꯀ꯭ꯔꯦꯁꯤ ꯃꯄꯥꯡꯒꯜ ꯀꯟꯈꯠꯍꯟꯗꯨꯅ ꯏꯪ ꯇꯞꯄ ꯑꯃꯁꯨꯡ ꯑꯆꯨꯝꯕ ꯋꯥꯌꯦꯜ ꯄꯨꯔꯛꯅꯕ ꯍꯥꯎꯁꯅ ꯈꯟꯅꯕꯒꯤ ꯃꯇꯝ ꯄꯤꯕꯤꯌꯨ ꯍꯥꯏꯅ ꯀꯣꯡꯒ꯭ꯔꯦꯁ MP doctor Angomcha Bimol ꯑꯀꯣꯏꯖꯝꯅ ꯃꯍꯥꯛꯀꯤ ꯅꯣꯇꯤꯁ ꯑꯗꯨꯗ ꯊꯝꯈꯤ꯫ ꯃꯁꯤꯅꯤ ꯃꯔꯨꯑꯣꯏꯕ ꯑꯞꯗꯦꯠꯁꯤꯡ꯫ ꯇꯥꯕꯤꯔꯤꯕꯁꯤꯡꯕꯨ ꯑꯃꯨꯛꯀ ꯈꯨꯔꯨꯝꯖꯔꯤ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ ꯍꯥꯏꯕꯒ ꯂꯣꯏꯅꯅ ꯃꯇꯥꯡ ꯁ꯭ꯋꯥꯏꯗ ꯇꯦꯟꯁꯤꯟꯖꯔꯤ꯫